ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯊꯥꯏꯂꯦꯟꯒ ꯅꯣꯔꯠ ꯏꯁ ꯏꯟꯗꯤꯌꯥꯒ ꯇꯨꯡ ꯀꯣꯏꯅ ꯂꯩꯅꯒꯗꯕ ꯃꯔꯤꯒꯤ ꯃꯇꯥꯡꯗ ꯏꯟꯇꯔꯅꯦꯁꯅꯦꯜ ꯀꯟꯐꯔꯦꯟꯁ ꯑꯃ MUꯗ ꯄꯥꯡꯊꯣꯛꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯊꯥꯏꯂꯦꯟꯒꯤ ꯁꯨꯔꯦꯟꯗ꯭ꯔ ꯔꯥꯖꯥꯕꯥꯠ ꯌꯨꯅꯤꯚꯔꯁꯤꯇꯤꯒ ꯃꯅꯤꯄꯨꯔ ꯌꯨꯅꯤꯚꯔꯁꯤꯇꯤꯒ ꯈꯨꯠꯁꯝꯅꯗꯨꯅ "Thailand and North East Indian Issues on Sustainable Development" ꯍꯥꯏꯕ ꯊꯤꯝꯗ ꯏꯟꯇꯔꯅꯦꯁꯅꯦꯜ ꯁꯦꯃꯤꯅꯥꯔ ꯑꯃ ꯉꯁꯤ ꯃꯅꯤꯄꯨꯔ ꯌꯨꯅꯤꯚꯔꯁꯤꯇꯤꯒꯤ ꯃꯤꯝꯁꯀꯤ ꯂꯦꯛꯆꯔ ꯍꯣꯜꯗ ꯄꯥꯡꯊꯣꯛꯈ꯭ꯔꯦ꯫ ꯃꯅꯤꯄꯨꯔ ꯌꯨꯅꯤꯚꯔꯁꯤꯇꯤ ꯑꯃꯗꯤ ꯁꯨꯔꯦꯟꯗ꯭ꯔ ꯔꯥꯖꯥꯕꯥꯠ ꯌꯨꯅꯤꯚꯔꯁꯤꯇꯤꯒꯤ ꯄ꯭ꯔꯣꯐꯦꯁꯔ ꯀꯌꯥꯅ ꯀꯟꯐꯔꯦꯟꯁ ꯑꯗꯨ ꯁꯔꯨꯛ ꯌꯥꯈꯤ꯫ ꯑꯌꯨꯛꯀꯤ ꯁꯦꯁꯟꯗ Professor W Nabakumar, Dean, School of Human and Environmental Sciences, MUꯅ moderator ꯑꯣꯏꯈꯤ꯫ ꯅꯨꯡꯊꯤꯜꯒꯤ ꯁꯦꯁꯟꯗꯅ ꯃꯅꯤꯄꯨꯔ ꯌꯨꯅꯤꯚꯔꯁꯤꯇꯤꯒꯤ Dean of School of Social Sciencesꯀꯤ professor ꯑꯃꯔ ꯌꯨꯝꯅꯥꯝꯅ ꯃꯣꯗꯔꯦꯇꯔ ꯑꯣꯏꯈꯤ꯫ ꯑꯌꯨꯛꯀꯤ ꯁꯦꯁꯟꯗ ꯗꯣꯛꯇꯔ ꯔꯇꯟ ꯀꯨꯃꯥꯔꯅ ꯌꯦꯜꯍꯧꯃꯤꯁꯤꯡꯅ ꯊꯥꯖꯅꯔꯝꯕ ꯑꯀꯟ ꯑꯊꯧ ꯑꯃꯗꯤ ꯂꯤꯖꯦꯟꯗꯔꯤꯁꯤꯡꯒꯤ ꯃꯇꯥꯡꯗ ꯊꯥꯏꯂꯦꯟ ꯑꯃꯁꯨꯡ ꯁꯥꯎꯊ ꯏꯁ ꯑꯦꯁꯤꯌꯥꯒꯤ ꯃꯇꯥꯡꯗ ꯋꯥ ꯉꯥꯡꯈꯤ꯫ ꯊꯥꯏꯂꯦꯟꯒꯤ ꯗꯣꯛꯇꯔ ꯑꯆꯥꯔꯥ ꯐꯥꯅꯨꯔꯥꯠꯅ ꯊꯥꯏꯂꯦꯟ ꯑꯃꯁꯨꯡ ꯀꯝꯕꯣꯗꯤꯌꯥꯒꯤ ꯃꯔꯛꯇ ꯂꯩꯅꯔꯤꯕ ꯀꯜꯆꯔ ꯑꯃꯗꯤ ꯄꯤꯁꯀꯤ ꯃꯇꯥꯡꯗ ꯋꯥ ꯉꯥꯡꯈꯤ꯫ ꯃꯍꯥꯛꯅ ꯐꯣꯡꯗꯣꯛꯈꯤꯕꯗ, ꯊꯥꯏꯂꯦꯟ ꯑꯃꯁꯨꯡ ꯀꯝꯕꯣꯗꯤꯌꯥ ꯂꯩꯕꯥꯛ ꯑꯅꯤꯒꯤ ꯉꯝꯈꯩꯗ ꯈꯨꯟꯗꯥꯔꯤꯕ ꯃꯤꯑꯣꯏꯁꯤꯡ ꯖꯥꯇꯤ ꯀꯥꯡꯂꯨꯞ ꯑꯃꯠꯇꯒꯤꯅꯤ꯫ ꯃꯈꯣꯏꯕꯨ ꯂꯩꯕꯥꯛ ꯑꯅꯤ ꯊꯣꯛꯅ ꯈꯥꯏꯗꯣꯛꯅꯈꯤꯕꯗꯒꯤ ꯆꯍꯤ 200ꯔꯣꯝꯒꯤ ꯃꯃꯥꯡꯗꯒꯤ ꯎꯡꯈꯠꯅꯕ ꯑꯃꯗꯤ ꯈꯠꯅ ꯆꯩꯅꯕꯒꯤ ꯊꯧꯗꯣꯛꯁꯤꯡ ꯇꯠꯇꯅ ꯊꯣꯛꯇꯨꯅ ꯂꯥꯛꯂꯤ꯫ ꯂꯝꯗꯝ ꯑꯗꯨꯗ ꯁꯥꯟꯇꯤ ꯄꯨꯔꯛꯅꯕꯒꯤꯗꯃꯛꯇ ꯃꯣꯡꯛ, ꯗꯣꯛꯇꯔ ꯑꯃꯗꯤ ꯑꯣꯖꯥꯁꯤꯡꯅ ꯑꯆꯧꯕ ꯊꯧꯗꯥꯡ ꯂꯧꯔꯤ꯫ ꯀꯥꯡꯂꯨꯞꯁꯤꯡ ꯑꯗꯨꯒꯤ ꯃꯅꯨꯡꯗ ꯅꯥꯠ ꯑꯃꯁꯨꯡ ꯀꯜꯆꯔꯒꯤ ꯃꯥꯟꯅꯕ ꯀꯌꯥ ꯂꯩꯕꯅ ꯄꯨꯟꯁꯤꯟꯅꯅꯕ ꯍꯣꯠꯅꯕꯗ ꯑꯣꯏꯊꯣꯛꯄ ꯌꯥꯔꯤ꯫ ꯃꯈꯣꯏꯕꯨ ꯅꯨꯡꯁꯤ ꯆꯥꯟꯅꯅ ꯂꯩꯃꯤꯟꯅꯅꯕꯒꯤꯗꯃꯛꯇ ꯁꯥꯃꯨ ꯂꯣꯏꯕ, ꯍꯦꯟꯂꯨꯝ ꯑꯃꯁꯨꯡ ꯑꯦꯒ꯭ꯔꯤꯀꯜꯆꯔ ꯁꯦꯛꯇꯔꯗ ꯑꯍꯦꯟꯕ ꯃꯤꯠꯌꯦꯡ ꯆꯪꯗꯨꯅ ꯍꯣꯠꯅꯔꯤ ꯍꯥꯏꯕ ꯄꯥꯎꯗꯝ ꯊꯝꯈꯤ꯫ ꯃꯅꯤꯄꯨꯔ ꯌꯨꯅꯤꯚꯔꯁꯤꯇꯤꯒꯤ ꯔꯦꯖꯤꯁꯇ꯭ꯔꯥꯔ ꯄ꯭ꯔꯣꯐꯦꯁꯔ N ꯂꯣꯀꯦꯟꯗ꯭ꯔꯅ ꯊꯥꯏꯂꯦꯟ ꯑꯃꯁꯨꯡ ꯏꯟꯗꯤꯌꯥꯒꯤ ꯅꯣꯔꯠ ꯏꯁ ꯔꯤꯖꯟꯗ ꯂꯩꯔꯤꯕ ꯃꯤꯑꯣꯏꯁꯤꯡꯒꯤ ꯃꯔꯛꯇ ꯄꯨꯋꯥꯔꯤꯒꯤ ꯍꯥꯛꯇꯛꯇꯒꯤ ꯑꯆꯦꯠꯄ ꯃꯔꯤ ꯂꯩꯅꯗꯨꯅ ꯂꯥꯛꯂꯤ꯫ ꯅꯣꯔꯠ ꯏꯁ ꯏꯟꯗꯤꯌꯥꯗ ꯂꯩꯔꯤꯕ ꯇꯣꯉꯥꯟ ꯇꯣꯉꯥꯟꯕ ꯀꯥꯡꯂꯨꯞ 200 ꯍꯦꯟꯕꯒꯤ ꯑꯁꯤꯒꯤ ꯃꯅꯨꯡꯗ 98ꯗꯤ ꯏꯟꯇꯔꯅꯦꯁꯅꯦꯜ ꯕꯥꯎꯟꯗꯔꯤꯒ ꯁꯝꯅꯅ ꯂꯩꯕꯁꯤꯡꯅꯤ꯫ ꯑꯁꯥꯝꯒꯤ ꯑꯍꯣꯝꯁꯤꯡ ꯊꯥꯏꯂꯦꯟꯗꯒꯤ ꯍꯧꯔꯛꯈꯤꯕꯅꯤ ꯊꯥꯖꯅꯔꯤ꯫ ꯃꯅꯤꯄꯨꯔꯗꯁꯨ ꯈꯨꯔꯈꯨꯜꯗ ꯃꯇꯝ ꯑꯃꯗ ꯉꯥꯡꯅꯔꯝꯕ ꯁꯥꯟ ꯂꯣꯟ, ꯄꯣꯡ ꯂꯝꯕꯤ ꯑꯃꯗꯤ ꯑꯇꯩ ꯂꯝ ꯀꯌꯥ ꯂꯩꯕꯅ ꯊꯥꯏꯂꯦꯟ ꯑꯃꯁꯨꯡ ꯕꯔꯃꯤꯁꯁꯤꯡꯒ ꯑꯅꯛꯄ ꯃꯔꯤ ꯂꯩꯅꯩ ꯍꯥꯏꯕ ꯇꯥꯛꯏ꯫ ꯀꯜꯆꯔꯒꯤ ꯂꯝꯗꯁꯨ ꯑꯉꯥꯡ ꯄꯣꯛꯄꯒ ꯏꯄꯥꯟ ꯊꯥꯕꯗ ꯌꯥꯡꯀꯣꯛꯇ ꯍꯥꯞꯄ ꯑꯃꯗꯤ ꯊꯋꯥꯏꯃꯤ ꯀꯣꯟꯈꯠꯄꯅꯆꯤꯡꯕꯁꯤꯡ ꯑꯁꯤ ꯊꯥꯏꯂꯦꯟꯗꯁꯨ ꯆꯠꯅꯩ꯫ ꯀꯤꯌꯥꯝꯕ ꯅꯤꯡꯊꯧꯒꯤ ꯍꯥꯛꯇꯛꯇ ꯑꯋꯥ ꯅꯤꯡꯊꯧꯅ ꯄꯤꯔꯛꯄ ꯕꯤꯁꯅꯨꯒꯤ ꯃꯨꯔꯇꯤ ꯅꯣꯡꯆꯨꯞꯂꯣꯝꯒꯤ ꯅꯠꯇꯦ, ꯅꯣꯡꯄꯣꯛꯂꯣꯝꯗꯒꯤꯅꯤ꯫ ꯃꯩꯇꯩꯁꯤꯡ ꯊꯥꯏꯂꯦꯟꯗꯒꯤ ꯍꯧꯔꯛꯄꯅꯤ ꯍꯥꯏꯕꯒꯤ ꯊꯥꯖꯅꯕꯤ ꯂꯩ꯫ ꯍꯤꯔꯝ ꯑꯁꯤꯗ ꯍꯦꯟꯅ ꯀꯨꯞꯊꯅ ꯊꯤꯒꯠꯄ ꯆꯪꯏ ꯐꯣꯡꯗꯣꯛꯈꯤ꯫ It was translated by Mr. Armin Pemberton. It was about the coming of this Samlongpha, the coming of King Samlongpha on a military expedition to Manipur and the adjoining areas, and again going back to his own native kingdom. It's the report about that. ꯍꯞꯇꯥ ꯀꯥꯡꯖꯩꯕꯨꯡꯗ ꯆꯠꯊꯔꯤꯕ ꯁꯉꯥꯏ ꯐꯦꯁꯇꯤꯚꯦꯜꯗ ꯑꯥꯏꯟ ꯊꯨꯒꯥꯏꯅ ꯁꯥ ꯑꯊꯣꯡꯕ ꯌꯣꯟꯕ ꯃꯤꯗꯤ ꯐꯥꯔꯒ ꯃꯗꯨꯗꯒꯤ ꯍꯦꯟꯅ ꯁꯥꯊꯤꯅ ꯑꯥꯏꯟ ꯊꯨꯒꯥꯏꯕ ꯃꯤꯅꯤꯁꯇꯔꯗꯤ ꯐꯥꯗ꯭ꯔꯤꯕ ꯀꯔꯤꯒꯤꯅꯣ ꯍꯥꯏꯅ ꯑꯦꯝꯄꯤꯄꯤꯒꯤ ꯄ꯭ꯔꯁꯤꯗꯦꯟꯠ ꯑꯣꯏꯔꯝꯕ ꯑꯣꯀ꯭ꯔꯝ ꯖꯣꯏꯅ ꯐꯣꯡꯗꯣꯛꯈ꯭ꯔꯦ꯫ ꯃꯁꯤꯒꯤ ꯃꯃꯥꯡꯗ ꯃꯅꯤꯄꯨꯔꯒꯤ ꯒꯚꯔꯅꯔ ꯎꯅꯗꯨꯅ ꯃꯤꯅꯤꯁꯇꯔ ꯑꯦꯝ.ꯗꯤ. ꯅꯥꯁꯤꯔꯕꯨ ꯑꯦꯛꯁꯟ ꯂꯧꯅꯅꯕ ꯇꯛꯁꯤꯟꯈ꯭ꯔꯦ꯫ ꯉꯁꯤ ꯑꯦꯝꯄꯤꯄꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯈꯥ ꯇꯥꯔꯗꯨꯅ, ꯏꯟꯇꯔꯅꯦꯁꯅꯦꯜꯒꯤ ꯊꯥꯛꯇ ꯁꯤꯜꯂꯤꯕ ꯐꯦꯁꯇꯤꯚꯦꯜ ꯑꯁꯤꯗ ꯃꯤꯌꯥꯝ ꯇꯤꯟꯕ ꯃꯐꯝ ꯑꯃꯗ ꯃꯤꯅꯤꯁꯇꯔ ꯑꯃꯅ ꯃꯤꯆꯝꯕꯨ ꯐꯨꯕ ꯍꯥꯏꯕꯁꯤ ꯃꯅꯤꯄꯨꯔꯕꯨ ꯄ꯭ꯔꯤꯊꯤꯕꯤꯒꯤ ꯃꯤꯌꯥꯝ ꯃꯃꯥꯡꯗ ꯏꯀꯥꯏꯕ ꯄꯤꯕꯅꯤ꯫ ꯏꯟꯗꯤꯌꯥꯟ ꯀꯟꯁꯇꯤꯇ꯭ꯌꯨꯁꯟꯒꯤ ꯑꯥꯔꯇꯤꯀꯜ 14ꯗ ꯑꯥꯏꯟꯒꯤ ꯃꯤꯠꯌꯦꯡꯗ ꯃꯤꯄꯨꯝ ꯈꯨꯗꯤꯡꯃꯛ ꯆꯞ ꯃꯥꯟꯅꯩ꯫ ꯁꯉꯥꯏ ꯐꯦꯁꯇꯤꯚꯦꯜꯗ ꯑꯥꯏꯟ ꯊꯨꯒꯥꯏꯗꯨꯅ ꯁꯥ ꯌꯣꯟꯕ ꯃꯤꯗꯤ ꯐꯥꯔꯤ, ꯑꯗꯨꯒ ꯑꯥꯏꯟ ꯊꯨꯒꯥꯏꯗꯨꯅ ꯃꯤꯌꯥꯝ ꯇꯤꯟꯕ ꯃꯐꯝꯗ ꯃꯤ ꯐꯨꯕ ꯃꯤꯅꯤꯁꯇꯔꯗꯤ ꯐꯥꯗ꯭ꯔꯤꯕ ꯀꯔꯤꯒꯤꯅꯣ ꯍꯥꯏꯅ ꯃꯅꯤꯄꯨꯔ ꯁꯔꯀꯥꯔꯗ ꯍꯪꯈꯤ꯫ ꯃꯁꯤꯗꯤ ꯁꯪꯒ ꯂꯩꯖꯗꯕ ꯃꯤꯆꯝ ꯑꯃꯕꯨ ꯍꯟꯊꯅ ꯌꯦꯡꯕꯅꯤ꯫ ꯑꯥꯏꯟ ꯊꯨꯒꯥꯏꯕ ꯃꯤꯅꯤꯁꯇꯔꯗꯤ ꯐꯥꯗ꯭ꯔꯕꯅꯤꯅ ꯑꯥꯏꯟ ꯊꯨꯒꯥꯏ ꯍꯥꯏꯔꯤꯕ ꯂꯥꯜꯍꯧꯕꯁꯤꯡ ꯀꯔꯤꯒꯤ ꯀꯣꯏꯇꯥꯟ ꯇꯥꯟꯅꯗꯨꯅ ꯐꯥꯔꯤ? ꯃꯈꯣꯏꯁꯨ ꯃꯤꯅꯤꯁꯇꯔꯒꯨꯝꯅ ꯐꯥꯔꯨꯔꯅꯨ ꯐꯣꯡꯗꯣꯛꯈꯤ꯫ ꯂꯣꯗ ꯃꯤꯅꯤꯁꯇꯔꯒ ꯃꯤꯆꯝꯒ ꯆꯞ ꯃꯥꯟꯅꯩ꯫ ꯃꯤꯅꯤꯁꯇꯔꯅ ꯂꯣꯒꯤ ꯃꯊꯛꯇ ꯂꯩꯇꯦ꯫ ꯃꯍꯥꯛꯅ ꯆꯠꯊꯈꯤꯕ ꯊꯧꯑꯣꯡ ꯑꯁꯤꯗꯤ ꯚꯥꯔꯠꯀꯤ ꯁꯪꯕꯤꯙꯥꯟꯕꯨ ꯊꯨꯒꯥꯏꯕꯅꯤ, ꯑꯗꯨꯅ ꯃꯤꯅꯤꯁꯇꯔ ꯅꯥꯁꯤꯔꯒꯤ ꯃꯊꯛꯇ ꯑꯀꯟꯕ ꯑꯦꯛꯁꯟ ꯂꯧꯒꯗꯕꯅꯤ ꯍꯥꯏꯅ ꯒꯚꯔꯅꯔꯗ ꯇꯛꯁꯤꯟꯈꯤ꯫ ꯒꯚꯔꯅꯔꯅ ꯂꯧꯈꯠꯄ ꯌꯥꯕ ꯊꯕꯛꯁꯤꯡ ꯂꯧꯈꯠꯀꯦ ꯐꯣꯡꯗꯣꯔꯛꯏ ꯍꯥꯏꯔꯤ꯫ ꯑꯏꯕ ꯑꯣꯏꯅ ꯄꯤꯅꯅꯕ ꯍꯥꯏꯔꯛꯄꯗꯒꯤ ꯑꯊꯨꯕ ꯃꯇꯝꯗ ꯄꯤꯁꯤꯜꯂꯒꯅꯤ ꯍꯥꯏꯔꯤ꯫ ꯍꯤꯔꯝ ꯑꯁꯤꯒꯤ ꯃꯇꯥꯡꯗ ꯍꯣꯝ ꯃꯤꯅꯤꯁꯇꯔꯒ ꯋꯥꯔꯤ ꯁꯥꯟꯅꯅꯕ ꯃꯍꯥꯛꯀꯤ ꯃꯣꯕꯥꯏꯜ ꯅꯝꯕꯔ ꯅꯠꯇ꯭ꯔꯒꯅ ꯑꯣꯐꯤꯁꯀꯤ ꯇꯦꯂꯤꯐꯣꯟ ꯅꯝꯕꯔ ꯄꯤꯕꯤꯅꯕ ꯍꯥꯏꯔꯨꯕꯗ ꯄꯤꯔꯛꯈꯤꯗꯦ ꯍꯥꯏꯔꯗꯨꯅ, ꯃꯤꯅꯤꯁꯇꯔꯁꯤꯡꯅ ꯃꯈꯣꯏꯒꯤ ꯐꯣꯟꯁꯤꯡ ꯃꯈꯣꯏꯒ ꯅꯛꯅꯕ ꯃꯔꯤ ꯃꯇꯥ ꯅꯠꯇ꯭ꯔꯒꯅ ꯈꯪꯅ ꯆꯥꯟꯅꯕ ꯈꯔꯗ ꯅꯠꯇꯅ ꯀꯅꯥ ꯑꯃꯠꯇꯗ ꯈꯪꯍꯟꯗꯦ꯫ ꯃꯁꯤꯅ ꯇꯥꯛꯄꯗꯤ ꯃꯈꯣꯏꯒꯤ ꯃꯔꯤ ꯃꯇꯥ ꯅꯠꯇ꯭ꯔꯒ ꯈꯪꯅ ꯆꯥꯟꯅꯕ ꯃꯤꯑꯣꯏ ꯈꯔꯈꯛꯀꯤ ꯃꯤꯅꯤꯁꯇꯔ ꯑꯣꯏꯔꯦ ꯍꯥꯏꯈꯤ꯫ ꯀꯣꯡꯒ꯭ꯔꯦꯁ ꯄ꯭ꯔꯁꯤꯗꯦꯟꯠꯁꯨ ꯑꯣꯏꯔꯤꯕ ꯒꯥꯏꯈꯥꯡꯉꯝꯅ ꯃꯅꯤꯄꯨꯔꯕꯨ ꯏꯀꯥꯏꯕ ꯄꯤꯕ ꯃꯤꯅꯤꯁꯇꯔꯒꯤ ꯃꯊꯛꯇ ꯑꯀꯟꯕ ꯗꯤꯁꯤꯄ꯭ꯂꯤꯅꯔꯤ ꯑꯦꯛꯁꯟ ꯂꯧꯒꯗꯕꯅꯤ ꯍꯥꯏꯕ ꯋꯥꯐꯝ ꯐꯣꯡꯗꯣꯛꯈꯤ꯫ ꯃꯅꯤꯄꯨꯔꯗ ꯂꯩꯕ ꯂꯥꯏꯔꯤꯛ ꯂꯥꯏꯁꯨ ꯍꯩꯕ ꯄꯣꯂꯤꯇꯤꯀꯦꯜ ꯄꯥꯔꯇꯤ ꯑꯇꯩ ꯑꯇꯩ ꯃꯌꯥꯝꯁꯤ ꯎꯁꯤꯠꯇꯗꯅ ꯚꯣꯠ ꯀꯥꯔꯝꯃꯗꯤ ꯑꯣꯏꯔꯗꯤ ꯑꯩꯅ ꯈ꯭ꯋꯥꯏꯗꯒꯤ ꯆꯥꯎꯅꯤ, ꯑꯩ ꯏꯉꯝ ꯉꯝꯕꯅꯤ, ꯑꯩꯅ ꯇꯧꯕ ꯌꯥꯕꯅꯤ, ꯇꯧꯅꯤ ꯑꯗꯨꯅꯦꯕ ꯃꯥꯏ ꯆꯠꯂꯦ꯫ ꯀꯩꯅꯣꯗ ꯒꯧꯍꯥꯇꯤꯗ ꯂꯩꯔꯤꯕ ꯁꯅꯥ ꯏꯌꯥꯏꯁꯨ ꯊꯥꯗꯣꯛꯈ꯭ꯔꯁꯤꯗꯅ꯫ ꯍꯥ? ꯖꯦꯜꯗ ꯂꯩꯔꯤꯕ ꯑꯩꯈꯣꯏꯒꯤ ꯂꯥꯜꯍꯧꯕꯅꯦ ꯐꯥꯔꯤ ꯃꯌꯥꯝꯁꯦ ꯊꯥꯗꯣꯛꯈ꯭ꯔꯁꯤꯗꯅ꯫ In the name of the maintaining law and order, in the name of the violation of the law, ꯃꯣꯏ ꯐꯥꯔꯤꯅꯦ, ꯖꯦꯜ ꯊꯝꯃꯤꯅꯦ꯫ ꯑꯗꯨ let us see what such indiscrimination is going on there. ꯃꯦꯂꯥ ꯃꯐꯝꯗ ꯇꯧꯔꯤꯕ ꯗꯤꯁꯀ꯭ꯔꯤꯃꯤꯅꯦꯁꯟꯁꯤ ꯌꯦꯡꯉꯣ꯫ ꯃꯗꯨꯅꯤ I feel pity for this police department and Home Minister organizing committee of this Sangai Festival. ꯀꯔꯤꯒꯤꯅꯣ? Why such indiscrimination? ꯁ꯭ꯋꯥꯏ ꯇꯧꯔꯤꯁꯤ ꯀꯔꯤꯒꯤꯅꯣ? ꯁꯤꯅꯤ꯫ ꯍꯧꯖꯤꯛꯀꯤ ꯃꯇꯝꯗ ꯏꯁꯤꯡꯒꯤ ꯈꯨꯗꯣꯡꯆꯥꯗꯕ ꯀꯌꯥ ꯂꯩꯔꯤꯕ ꯑꯁꯤ ꯊꯦꯡꯅꯅꯕ ꯃꯤꯅꯤꯁꯇ꯭ꯔꯤ ꯑꯣꯐ ꯋꯥꯇꯔ ꯔꯤꯁꯣꯔꯁꯦꯁꯅ ꯗ꯭ꯔꯥꯐ ꯅꯦꯁꯅꯦꯜ ꯋꯥꯇꯔ ꯄꯣꯂꯤꯁꯤ 2012 ꯄꯨꯊꯣꯛꯈ꯭ꯔꯦ꯫ ꯃꯁꯤꯒꯤ ꯁꯦꯂꯤꯌꯦꯟꯠ ꯐꯤꯆꯔꯗ ꯁ꯭ꯇꯦꯠ ꯁꯔꯀꯥꯔꯁꯤꯡꯅ ꯌꯥꯝꯅ ꯀꯟꯅ ꯄꯣꯂꯤꯁꯤ ꯗ꯭ꯔꯥꯐ ꯇꯧꯕꯗ ꯁꯔꯨꯛ ꯌꯥꯒꯗꯕꯅꯤ꯫ ꯅꯦꯁꯅꯦꯜ ꯋꯥꯇꯔ ꯕꯣꯔꯗꯅ ꯁ꯭ꯇꯦꯠ ꯈꯨꯗꯤꯡꯒꯤ ꯆꯤꯐ ꯁꯦꯀ꯭ꯔꯦꯇꯔꯤꯁꯤꯡ ꯑꯃꯁꯨꯡ ꯌꯨꯅꯤꯌꯟ ꯃꯤꯅꯤꯁꯇ꯭ꯔꯤꯒꯤ ꯃꯔꯤ ꯂꯩꯅꯕ ꯁꯦꯀ꯭ꯔꯦꯇꯔꯤꯁꯤꯡ ꯌꯥꯎꯅ ꯖꯨꯟ 7, 2012ꯗ ꯃꯤꯇꯤꯡ ꯑꯃ ꯅꯦꯁꯅꯦꯜ ꯋꯥꯇꯔ ꯄꯣꯂꯤꯁꯤ 2012 ꯄꯥꯡꯊꯣꯛꯈ꯭ꯔꯦ꯫ ꯃꯗꯨꯒꯤ ꯃꯇꯥꯡꯗ ꯅꯦꯁꯅꯦꯜ ꯋꯥꯇꯔ ꯔꯤꯁꯣꯔꯁꯦꯁ ꯀꯥꯎꯟꯁꯤꯜꯒꯤ ꯃꯦꯝꯕꯔ ꯑꯣꯏꯅ ꯁ꯭ꯇꯦꯠ ꯈꯨꯗꯤꯡꯒꯤ ꯆꯤꯐ ꯃꯤꯅꯤꯁꯇꯔꯁꯤꯡꯅ ꯁꯔꯨꯛ ꯌꯥꯕ ꯃꯤꯐꯝꯅ ꯗ꯭ꯔꯥꯐ ꯅꯦꯁꯅꯦꯜ ꯋꯥꯇꯔ ꯄꯣꯂꯤꯁꯤ 2012 ꯈꯟꯅꯗꯨꯅ ꯑꯦꯗꯣꯞ ꯇꯧꯈꯤ ꯍꯥꯏꯔꯤ꯫ ꯋꯥꯐꯝ ꯑꯁꯤ ꯉꯔꯥꯡ ꯔꯥꯖ꯭ꯌ ꯁꯚꯥꯗ ꯍꯪꯂꯛꯈꯤꯕ ꯋꯥꯍꯪꯒꯤ ꯄꯥꯎꯈꯨꯝ ꯑꯣꯏꯅ ꯌꯨꯅꯤꯌꯟ ꯃꯤꯅꯤꯁꯇꯔ ꯋꯥꯇꯔ ꯔꯤꯁꯣꯔꯁꯦꯁ ꯍꯔꯤꯁ ꯔꯥꯋꯠꯅ ꯈꯪꯍꯟꯈꯤꯕꯅꯤ ꯍꯥꯏꯔꯤ꯫ ꯍꯧꯖꯤꯛ ꯆꯠꯊꯔꯤꯕ ꯁꯉꯥꯏ ꯐꯦꯁꯇꯤꯚꯦꯜꯗ ꯉꯁꯤ ꯆꯍꯤ 2ꯒꯤ ꯃꯈꯥꯗ ꯂꯩꯕ ꯑꯉꯥꯡꯁꯤꯡꯒꯤ ꯃꯁꯥ ꯃꯎ ꯐꯕ ꯆꯥꯡꯗꯝꯅꯕ ꯑꯃ ꯄꯥꯡꯊꯣꯛꯈ꯭ꯔꯦ꯫ ꯐꯦꯁꯇꯤꯚꯦꯜ ꯑꯁꯤꯗ ꯍꯥꯡꯂꯤꯕ ꯅꯦꯁꯅꯦꯜ ꯔꯨꯔꯦꯜ ꯍꯦꯜꯊ ꯃꯤꯁꯟꯒꯤ ꯁ꯭ꯇꯣꯜꯗ ꯆꯥꯡꯗꯝꯅꯕ ꯑꯁꯤ ꯆꯠꯊꯈꯤꯕꯅꯤ꯫ ꯑꯉꯥꯡꯁꯤꯡ ꯃꯁꯥ ꯃꯎ ꯐꯕ, ꯏꯝꯃ꯭ꯌꯨꯅꯥꯏꯖꯦꯁꯟ ꯅꯤꯡꯊꯤꯅ ꯆꯠꯊꯕ ꯑꯃꯗꯤ ꯃꯃꯥ ꯑꯣꯏꯕꯁꯤꯡꯒꯤ ꯃꯁꯥ ꯃꯎ ꯐꯕ ꯑꯃꯗꯤ ꯂꯥꯏꯅꯥ ꯇꯤꯟꯅꯥ ꯆꯦꯟꯗꯕꯒꯤ ꯐꯤꯕꯝ ꯈꯪꯂꯕ ꯃꯇꯨꯡꯗ ꯆꯥꯡꯗꯝꯅꯕ ꯑꯁꯤꯒꯤ ꯐꯣꯜ ꯉꯁꯤ ꯅꯨꯃꯤꯗꯥꯡ ꯂꯥꯎꯊꯣꯛꯀꯅꯤ ꯍꯥꯏꯔꯤ꯫ ꯑꯉꯥꯡ ꯃꯁꯥ ꯐꯕ ꯆꯥꯡꯗꯝꯅꯕ ꯑꯁꯤ ꯀꯔꯤꯒꯤꯗꯃꯛꯇ ꯄꯥꯡꯊꯣꯛꯂꯤꯕꯅꯣ ꯍꯥꯏꯕꯒꯤ ꯃꯇꯥꯡꯗ ꯐꯦꯃꯤꯂꯤ ꯋꯦꯜꯐꯤꯌꯔꯒꯤ ꯗꯤꯄ꯭ꯌꯨꯇꯤ ꯗꯤꯔꯦꯛꯇꯔ ꯗꯣꯛꯇꯔ ꯑꯦꯜ ꯃꯦꯟꯖꯣꯔꯅ ꯋꯥꯐꯝ ꯀꯌꯥ ꯊꯝꯂꯛꯈꯤ꯫ ꯑꯩꯈꯣꯏꯒꯤ ꯐꯦꯃꯤꯂꯤ ꯋꯦꯜꯐꯤꯌꯔꯁꯨ ꯌꯥꯝ ꯆꯥꯎꯅ ꯇꯧꯏ, ꯑꯗꯨꯕꯨ ꯑꯩꯈꯣꯏ ꯃꯣꯔꯦꯜ ꯕꯨꯁꯇꯔ ꯑꯉꯥꯡꯁꯤꯡꯁꯤ ꯃꯁꯥ ꯐꯅ ꯊꯝꯅꯕ ꯑꯗꯨꯒꯤꯗꯃꯛꯇ NRHMꯒꯤ ꯁ꯭ꯇꯣꯜꯁꯤꯁꯨ ꯑꯩꯈꯣꯏꯅ ꯃꯗꯨ ꯊꯝꯖꯕꯅꯤ ꯄꯥꯟꯗꯝ꯫ ꯌꯨꯅꯤꯌꯟ ꯂꯣ ꯃꯤꯅꯤꯁꯇꯔꯅ ꯒꯨꯋꯥꯍꯥꯇꯤ ꯍꯥꯏ ꯀꯣꯔꯠ ꯏꯝꯐꯥꯜ ꯕꯦꯟꯆ ꯑꯁꯤ ꯌꯥꯝꯗ꯭ꯔꯕꯗ ꯖꯖ ꯃꯉꯥꯗꯒꯤ ꯇꯥꯗꯅ ꯊꯝꯕꯗ ꯌꯥꯅꯤꯡꯕꯒꯤ ꯏꯪꯒꯤꯠ ꯎꯠꯂꯛꯂꯦ꯫ ꯑꯗꯨꯅ ꯅꯕꯦꯝꯕꯔ 4ꯗꯒꯤ ꯆꯪꯁꯤꯜꯂꯛꯄ ꯈꯣꯡꯖꯪ ꯂꯥꯛꯂꯤꯕ ꯗꯤꯁꯦꯝꯕꯔꯒꯤ 3ꯗ ꯋꯥꯔꯦꯞ ꯂꯧꯗꯨꯅ ꯍꯟꯗꯣꯛꯂꯕ ꯌꯥꯅ ꯂꯩꯔꯦ꯫ ꯉꯁꯤ ꯆꯤꯡꯃꯩꯔꯣꯡꯗ ꯂꯩꯕ ꯍꯥꯏ ꯀꯣꯔꯠ ꯀꯝꯄ꯭ꯂꯦꯛꯁꯇ ꯄꯥꯡꯊꯣꯛꯈꯤꯕ ꯄꯥꯎꯒꯤ ꯃꯤꯐꯝ ꯑꯃꯗ ꯍꯥꯏ ꯀꯣꯔꯠ ꯕꯥꯔ ꯑꯦꯁꯣꯁꯤꯌꯦꯁꯟ ꯃꯅꯤꯄꯨꯔꯒꯤ VP ꯁꯨꯌꯦꯁ ꯙꯅꯟꯖꯣꯏ ꯑꯃꯗꯤ ꯑꯦꯗꯚꯣꯀꯦꯠ ꯈꯥꯏꯗꯦꯝ ꯃꯅꯤꯅ ꯋꯥꯐꯝꯁꯤꯡ ꯑꯁꯤ ꯐꯣꯡꯗꯣꯛꯈꯤꯕꯅꯤ꯫ ꯑꯦꯗꯚꯣꯀꯦꯠ ꯈꯥꯏꯗꯦꯝ ꯃꯅꯤꯅ ꯑꯦꯁꯣꯁꯤꯌꯦꯁꯟꯒꯤ ꯃꯤꯍꯨꯠ ꯆꯠꯇꯨꯅ ꯌꯨꯅꯤꯌꯟ ꯂꯣ ꯃꯤꯅꯤꯁꯇꯔ, ꯅꯣꯔꯠ ꯏꯁ꯭ꯠꯀꯤ ꯖꯖ ꯑꯦꯄꯣꯏꯟꯠꯃꯦꯟꯠꯀꯤ ꯏꯟꯆꯥꯔꯖ ꯑꯣꯏꯔꯤꯕ ꯁꯨꯄ꯭ꯔꯤꯝ ꯀꯣꯔꯠꯀꯤ ꯖꯖ AK ꯄꯠꯅꯥꯌꯛ ꯑꯃꯗꯤ ꯆꯤꯐ ꯖꯁꯇꯤꯁ ꯑꯣꯐ ꯏꯟꯗꯤꯌꯥ ꯎꯅꯔꯨꯔꯦ ꯍꯥꯏꯈꯤ꯫ ꯑꯦꯁꯣꯁꯤꯌꯦꯁꯟꯒꯤ ꯃꯥꯏꯀꯩꯗꯒꯤ ꯖꯖ ꯇꯔꯦꯠ ꯗꯤꯃꯥꯟ ꯇꯧꯕ ꯑꯗꯨ ꯃꯉꯥꯗꯤ ꯄꯤꯕꯒꯤ ꯌꯥꯅꯤꯡꯕꯒꯤ ꯏꯪꯒꯠ ꯐꯪꯂꯦ꯫ ꯒꯨꯋꯥꯍꯥꯇꯤ ꯍꯥꯏ ꯀꯣꯔꯠ ꯏꯝꯐꯥꯜ ꯕꯦꯟꯆꯇ ꯖꯖ ꯃꯉꯥꯗꯒꯤ ꯇꯥꯔꯕꯗꯤ ꯀꯦꯁ ꯂꯦꯞꯄꯗ ꯈꯨꯗꯣꯡꯆꯥꯗꯕ ꯀꯌꯥ ꯃꯥꯌꯣꯛꯅꯒꯅꯤ꯫ ꯑꯗꯨꯒ ꯁ꯭ꯇꯦꯠ ꯑꯁꯤꯒꯤ ꯄ꯭ꯔꯖꯥꯁꯤꯡꯅ ꯁꯨꯄ꯭ꯔꯤꯝ ꯀꯣꯔꯠꯇ ꯇꯣꯏꯅ ꯆꯠꯄ ꯍꯥꯏꯕꯁꯤꯁꯨ ꯁꯦꯜ ꯆꯪꯒꯅꯤ ꯑꯃꯗꯤ ꯈꯨꯗꯣꯡꯆꯥꯗꯕ ꯀꯌꯥ ꯃꯥꯌꯣꯛꯅꯒꯅꯤ꯫ ꯖꯖ ꯃꯉꯥ ꯑꯁꯤꯁꯨ ꯁ꯭ꯇꯦꯠ ꯑꯁꯤꯗꯒꯤ ꯉꯥꯛꯇ ꯈꯟꯕꯤꯅꯅꯕ ꯇꯛꯁꯤꯜꯂꯝꯈꯤ꯫ ꯀꯔꯤꯒꯨꯝꯕ ꯖꯖ ꯃꯉꯥ ꯈꯟꯗꯨꯅ ꯃꯈꯣꯏꯕꯨ ꯑꯇꯣꯞꯄ ꯁ꯭ꯇꯦꯠꯇ ꯇ꯭ꯔꯥꯟꯁꯐꯔ ꯊꯥꯕ ꯀꯔꯤꯁꯨ ꯀꯥꯏꯗꯦ, ꯁ꯭ꯇꯦꯠ ꯑꯁꯤꯒꯤ ꯀꯣꯇꯥ ꯑꯗꯨ ꯃꯥꯡꯍꯟꯕꯤꯒꯅꯨ ꯍꯥꯏꯕꯅꯤ꯫